ꯑꯍꯥꯟꯕꯗ ꯃꯌꯥꯝ ꯄꯨꯝꯅꯃꯛꯄꯨ ꯈꯨꯔꯨꯝꯖꯔꯤ. ꯑꯩ ꯉꯁꯤꯗꯤ ꯕꯦꯇ꯭ꯔꯤ ꯑꯌꯥꯗꯕ ꯑꯃ ꯁꯦꯝꯗꯣꯏꯅꯦ. ꯂꯤꯠ ꯑꯦꯁꯤꯠ ꯕꯦꯇ꯭ꯔꯤꯅꯦꯕꯀꯣ, 4 ꯚꯣꯜꯠꯀꯤ ꯕꯦꯇ꯭ꯔꯤꯅꯦꯕ. ꯁꯤꯒꯤ 4.2 ꯁꯨꯃꯥꯏꯅ ꯂꯩꯕꯁꯦ, ꯁꯤꯒꯤ 4 ꯚꯣꯜꯠꯀꯤ ꯕꯦꯇ꯭ꯔꯤꯅꯦꯕꯀꯣ. ꯌꯥꯗ꯭ꯔꯦ ꯃꯥꯁꯦ, ꯂꯤꯠ ꯑꯦꯁꯤꯠ ꯕꯦꯇ꯭ꯔꯤꯅꯤꯀꯣ. ꯃꯥꯁꯦ ꯃꯥꯒꯤ ꯃꯅꯨꯡꯗ ꯌꯥꯎꯔꯤꯕꯁꯦ electrolytes ꯗ꯭ꯔꯥꯏ ꯑꯥꯎꯠ ꯍꯥꯏꯕ ꯇꯥꯔꯦꯅꯦ. 0.32 ꯂꯩꯌꯦꯕꯀꯣ ꯃꯥꯏ ꯚꯣꯜꯇꯦꯖꯁꯦ. ꯑꯗꯨꯅ electrolytes ꯈꯔ ꯍꯥꯞꯄꯒ ꯁꯜꯐ꯭ꯌꯨꯔꯤꯛ ꯑꯦꯁꯤꯠꯁꯦ electrolyte ꯑꯣꯏꯅ ꯈꯔ ꯍꯥꯞꯄꯒ ꯌꯥꯕ꯭ꯔꯥ ꯌꯦꯡꯁꯦ ꯃꯌꯥꯝ. ꯌꯥꯒꯅꯤ ꯍꯥꯏꯅ ꯊꯥꯖꯩ. ꯁꯤꯔꯤꯟꯖꯇ ꯁꯜꯐ꯭ꯌꯨꯔꯤꯛ ꯑꯦꯁꯤꯠ ꯍꯥꯟꯅꯗꯒꯤ ꯆꯤꯡꯕ ꯈꯔ ꯂꯩꯔꯦꯀꯣ. ꯁꯤꯁꯦ ꯇꯧꯔꯒ ꯀꯥꯞꯇꯣꯏꯅꯦꯕꯀꯣ. ml 3 ꯑꯣꯏꯅ ꯀꯥꯞꯄꯒꯦ. ꯑꯗꯨꯒ ꯑꯀꯪꯕ ꯄꯣꯠꯇꯣ, ꯗ꯭ꯔꯥꯏ ꯑꯥꯎꯠ ꯑꯣꯏꯔꯕ ꯄꯣꯠꯇꯣ ꯆꯣꯠꯍꯟꯕꯩ ꯋꯥꯅꯤꯗ electrolytes. ꯃꯈꯨꯝ ꯍꯥꯡꯗꯣꯛꯄꯤꯔꯅꯤ. ꯑꯗꯨꯒ ꯅꯦꯒꯦꯇꯤቭ ꯄꯣꯖꯤꯇꯤꯚ ꯁꯣꯝꯒꯤ ꯃꯥꯒꯤ ꯀꯥꯁꯤꯗꯀꯣ ml 3 ꯍꯥꯏꯇꯥꯔꯦꯅꯦ, electrolyte ꯁꯤꯒꯤ ꯁꯜꯐ꯭ꯌꯨꯔꯤꯛ ꯑꯦꯁꯤꯠꯁꯦ ꯊꯥꯗꯕꯤꯕ ꯌꯥꯝꯗꯕꯤꯗ. ꯁꯣꯝꯗ ꯑꯃꯨꯛ ꯊꯥꯗꯔꯕ ꯂꯣꯏꯔꯕ ꯃꯇꯨꯡꯗ ꯁꯤ ꯌꯥꯕ꯭ꯔꯥ ꯌꯦꯡꯁꯤ ꯃꯌꯥꯝ. ꯉꯁꯥꯏ ꯕꯣꯜꯗ 0.32 ꯂꯥꯛꯈꯤꯕꯅꯦꯕꯀꯣ. ꯑꯗꯣ ꯍꯧꯖꯤꯛꯁꯦ ꯑꯣꯜꯂꯁꯤ. ꯃꯤꯇꯔꯗ ꯀꯌꯥ ꯊꯣꯛꯀꯦ ꯌꯦꯡꯁꯤ. ꯃꯜꯇꯤꯃꯤꯇꯔꯗ ꯄꯣꯖꯤꯇꯤꯚ ꯅꯦꯒꯦꯇꯤꯚꯇ ꯁꯨꯃꯥꯏꯅ ꯑꯣꯟꯕꯤꯔꯅꯤꯀꯣ. ꯍꯧꯖꯤꯛ 0.9998 ꯁꯨꯃꯥꯏꯅ ꯀꯥꯈꯠꯂꯦ. 1 ꯂꯩꯔꯦ. 1.1, 1.2 ꯇꯞ ꯀꯥꯈꯠꯂꯛꯏ. ꯁꯤ ꯌꯥꯔꯕꯅꯤ. ꯁꯤꯒꯤ ꯕꯦꯇ꯭ꯔꯤꯁꯤ ꯌꯥꯔꯦ. ꯆꯥꯔꯖ ꯇꯧꯁꯜꯂꯒ ꯐꯖꯅ ꯑꯃꯨꯛ ꯌꯥꯔꯅꯤ. ꯑꯗꯨꯗꯒꯤꯗꯤ ꯁꯤ ꯃꯈꯨꯝ ꯈꯨꯝꯖꯤꯟꯕꯤꯔꯅꯤꯀꯣ. ꯑꯗꯨꯒ ꯍꯣꯔꯦꯟ ꯆꯥꯔꯖ ꯇꯧꯔꯒ ꯌꯥꯔꯅꯤ. ꯁꯤ ꯕꯦꯇ꯭ꯔꯤꯁꯤ ꯌꯥꯔꯦ. ꯁꯤ ꯄꯀꯥ ꯇꯥꯔꯦ. ꯑꯩ ꯚꯤꯗꯤꯑꯣꯁꯤꯕꯨ ꯌꯦꯡꯕ ꯅꯨꯡꯉꯥꯏꯕꯤꯔꯒꯗꯤ ꯁꯕꯁꯀ꯭ꯔꯥꯏꯕ, ꯂꯥꯏꯛ, ꯁꯤꯌꯔ, ꯀꯃꯦꯟ ꯇꯧꯕꯤꯔꯝꯃꯣ ꯃꯌꯥꯝ.